ꯀꯩꯗꯧꯔꯤꯒꯦ? ꯑꯁ, ꯃꯄꯥꯟꯁꯦ ꯉꯁꯤꯗꯤ ꯅꯨꯡꯁꯤꯠꯁꯦ ꯈꯔ ꯏꯪꯉꯦꯅ ꯍꯪꯆꯤꯠ ꯂꯥꯡꯉꯝꯃꯤꯅꯦ꯫ ꯃꯄꯥꯟ ꯌꯥꯝ ꯏꯪꯉꯦ ꯉꯁꯤꯗꯤ, ꯅꯍꯥꯟꯈꯩ ꯌꯥꯝ ꯁꯥꯕꯅꯦ꯫ ꯉꯁꯤꯗꯤ ꯅꯨꯡꯁꯤꯠ ꯐꯖꯅ ꯁꯤꯠꯂꯦ ꯇꯨ ꯃꯌꯥꯝ꯫ ꯑꯏꯪꯕ ꯅꯨꯡꯁꯤꯠ ꯁꯤꯠꯂꯦ꯫ ꯑꯁ, ꯑꯥꯗ ꯔꯣꯃꯥꯟꯁ ꯇꯧꯔ ꯀꯩꯅꯣ ꯇꯧꯔꯤ꯫ ꯅꯣꯡ ꯃꯪꯉꯦ ꯉꯁꯤꯗꯤ ꯃꯌꯥꯝ꯫ ꯃꯦꯖꯤꯛ ꯇꯧꯅꯤ ꯇꯧꯔꯝꯗꯥꯏꯅꯦ, ꯇꯧꯔꯔꯣꯏꯗ꯭ꯔꯣ? ꯇꯧꯗꯣꯏꯅꯤ, ꯃꯦꯖꯤꯛ ꯇꯧꯗꯣꯏꯅꯤ, ꯇꯧꯒꯦ ꯇꯧꯔꯝꯕꯅꯦ, ꯀꯥꯔꯠꯀ ꯂꯣꯏ ꯄꯥꯏꯔ ꯂꯩꯔꯦ꯫ ꯂꯥꯛꯑꯣ, ꯑꯗꯨꯗꯤ ꯇꯧꯊꯣꯛꯎꯔꯁꯤ꯫ Hello friends, welcome back to my new video. ꯃꯌꯥꯝ, ꯉꯁꯤ ꯑꯃꯨꯛ ꯀꯥꯔꯠꯁꯀꯤ ꯃꯦꯖꯤꯛ ꯇ꯭ꯔꯤꯛ ꯑꯃ ꯇꯧꯖꯩ꯫ ꯑꯗꯨꯒ ꯃꯦꯖꯤꯛ ꯇ꯭ꯔꯤꯛꯁꯦ ꯇꯧꯕ ꯂꯣꯏꯔ ꯃꯇꯨꯡꯗ ꯑꯩ ꯃꯌꯥꯝ ꯇ꯭ꯌꯨꯇꯣꯔꯤꯌꯦꯜ ꯑꯗꯨ ꯑꯃꯨꯛ ꯇꯧꯖꯒꯦ, ꯁꯦꯀ꯭ꯔꯦꯠ ꯇ꯭ꯔꯤꯛꯁꯤꯡꯗꯣ ꯑꯃꯨꯛ ꯍꯥꯏꯗꯣꯛꯆꯒꯦ꯫ ꯑꯗꯣ ꯉꯁꯤ ꯆꯦꯅꯦꯜ ꯑꯁꯤꯕꯨ ꯅꯨꯡꯁꯤꯕꯤꯗꯨꯅ ꯌꯦꯡꯕꯤꯔꯤꯕ ꯏꯆꯤꯜ ꯏꯅꯥꯎꯁꯤꯡꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯥꯔ ꯇꯧꯕꯤꯌꯨ꯫ ꯑꯩ ꯃꯇꯝ ꯃꯥꯡꯍꯟꯗꯕꯤꯗ ꯑꯩ ꯃꯦꯖꯤꯛꯇꯣ ꯍꯧꯖꯔꯒꯦ꯫ ꯂꯣꯏꯔ ꯐꯥꯎ ꯌꯦꯡꯕꯤꯌꯨ ꯃꯌꯥꯝ, ꯁ꯭ꯀꯤꯞ ꯇꯧꯕꯤꯒꯅꯨ꯫ ꯃꯌꯥꯝ, ꯁꯤꯗ ꯑꯩꯅ ꯀꯥꯔꯠꯁꯤꯗ ꯁꯦꯠꯑꯞ ꯇꯧꯕ ꯈꯣꯠꯄ ꯀꯩꯝ ꯂꯩꯖꯗꯦ, ꯏꯆꯝ ꯆꯝꯕ ꯅꯣꯔꯃꯦꯜ ꯀꯥꯔꯠꯅꯤ꯫ ꯑꯗꯨꯒ ꯃꯌꯥꯝꯅ ꯇꯧꯕꯤꯕ ꯃꯇꯝꯗꯁꯨ ꯏꯆꯝ ꯆꯝꯕ ꯅꯣꯔꯃꯦꯜ ꯀꯥꯔꯠꯅ ꯇꯧꯕꯤꯒꯗꯕꯅꯤ꯫ ꯁꯦꯠꯑꯞ ꯇꯧꯕ ꯈꯣꯠꯄꯒꯤ ꯃꯊꯧ ꯇꯥꯗꯦ꯫ ꯑꯗꯨꯗꯤ ꯃꯌꯥꯝ, ꯃꯦꯖꯤꯛꯇꯣ ꯑꯩ ꯍꯧꯖꯔꯒꯦ꯫ ꯁꯤꯗꯩꯗꯒꯤ ꯑꯣꯗꯤꯌꯦꯟꯁꯇ ꯀꯥꯔꯠ ꯑꯃ ꯈꯜꯍꯜꯂꯅꯤ꯫ ꯑꯣꯗꯤꯌꯦꯟꯁ ꯂꯩꯇꯕꯅꯤꯅ ꯑꯩꯅ ꯑꯗꯨꯝ ꯃꯌꯥꯝꯗ ꯁꯣ ꯇꯧꯖꯔꯒꯦ꯫ ꯃꯌꯥꯝ, ꯁꯤ ꯌꯦꯡꯕꯤꯍꯧꯔꯣ꯫ ꯁꯤ ꯀꯥꯔꯠꯁꯤ ꯃꯌꯥꯝ ꯁꯤ ꯊꯝꯖꯔꯒꯦ꯫ ꯃꯌꯥꯝ, ꯃꯦꯖꯤꯛ ꯍꯧꯗ꯭ꯔꯤ, ꯂꯣꯏꯕ ꯐꯥꯎ ꯌꯦꯡꯕꯤꯌꯨ, ꯁ꯭ꯀꯤꯞ ꯇꯧꯕꯤꯒꯅꯨ꯫ ꯁꯤꯒꯤ ꯃꯊꯛꯇ ꯑꯩꯅ ꯁꯤ ꯀꯥꯔꯠꯁꯦ ꯍꯥꯞꯆꯤꯟꯖꯔꯦ꯫ ꯍꯥꯞꯆꯤꯜꯂꯀꯥꯟꯗ ꯁꯤ ꯂꯩꯔꯤꯕ ꯀꯥꯔꯠꯁꯤꯡꯁꯤ ꯑꯩ ꯈꯔ ꯑꯃ ꯐꯦꯁ ꯗꯥꯎꯟ, ꯈꯔ ꯑꯃ ꯐꯦꯁ ꯑꯞ, ꯈꯔ ꯑꯃ ꯐꯦꯁ ꯗꯥꯎꯟ, ꯈꯔ ꯑꯃ ꯐꯦꯁ ꯑꯞ, ꯈꯔ ꯑꯃ ꯐꯦꯁ ꯗꯥꯎꯟ, ꯈꯔ ꯑꯃ ꯐꯦꯁ ꯑꯞ, ꯈꯔ ꯑꯃꯅ ꯐꯦꯁ ꯗꯥꯎꯟ, ꯈꯔ ꯑꯃ ꯐꯦꯁ ꯑꯞ, ꯈꯔ ꯑꯃ ꯐꯦꯁ ꯗꯥꯎꯟ, ꯈꯔ ꯑꯃ ꯐꯦꯁ ꯑꯞ, ꯈꯔ ꯑꯃ ꯐꯦꯁ ꯗꯥꯎꯟ, ꯈꯔ ꯑꯃ ꯐꯦꯁ ꯑꯞ, ꯈꯔ ꯑꯃ ꯐꯦꯁ ꯗꯥꯎꯟ ꯇꯧꯔꯒ ꯃꯌꯥꯝ ꯀꯥꯔꯠꯁꯦ ꯂꯣꯏꯅ ꯑꯩꯅ ꯃꯤꯛꯁ ꯇꯧꯖꯔꯦꯀꯣ꯫ ꯃꯤꯛꯁ ꯇꯧꯖꯔꯤꯕ ꯀꯥꯔꯠꯁꯤ ꯃꯌꯥꯝꯅ ꯍꯧꯖꯤꯛ ꯑꯩ ꯃꯦꯖꯤꯛ ꯇꯧꯖꯔꯒꯦꯕ꯫ ꯁꯤꯗꯩꯗ ꯑꯩꯅ ꯃꯦꯖꯤꯛ ꯇꯧꯖꯔꯒꯦ꯫ ꯍꯧꯖꯤꯛ ꯃꯌꯥꯝ ꯁꯤ ꯀꯥꯔꯠꯁꯦ ꯑꯩꯅ ꯃꯦꯖꯤꯛ ꯇꯧꯖꯈ꯭ꯔꯦ꯫ ꯍꯧꯖꯤꯛ ꯑꯩꯅ ꯐꯦꯁ ꯑꯞ, ꯐꯦꯁ ꯗꯥꯎꯟ ꯂꯣꯏꯅ ꯃꯤꯛꯁ ꯇꯧꯈꯤꯕ ꯀꯥꯔꯠꯇꯨ ꯃꯌꯥꯝ ꯐꯦꯁ ꯗꯥꯎꯟꯗ ꯂꯣꯏ ꯂꯩꯔꯝꯃꯦ, ꯑꯦꯛꯁꯦꯞ ꯁꯣꯝꯅ ꯈꯟꯕꯤꯈꯤꯕ ꯀꯥꯔꯠꯇꯨ ꯈꯛꯇꯅꯤ ꯃꯌꯥꯝ ꯐꯦꯁ ꯑꯞꯇ ꯂꯩꯔꯝꯃꯤꯁꯦ꯫ ꯁꯤꯅꯤ ꯃꯌꯥꯝ ꯃꯦꯖꯤꯛꯁꯦ꯫ ꯑꯗꯣ ꯁꯤ ꯃꯇꯧ ꯀꯝꯗꯧꯅ ꯇꯧꯔꯤꯕꯅꯣ ꯍꯥꯏꯕꯗꯨ ꯑꯩ ꯃꯌꯥꯝꯗ ꯇ꯭ꯌꯨꯇꯣꯔꯤꯌꯦꯜ ꯇꯧꯖꯔꯒꯦ, ꯂꯣꯏꯕ ꯐꯥꯎ ꯌꯦꯡꯕꯤꯌꯨ꯫ ꯃꯌꯥꯝ, ꯑꯗꯨꯗꯤ ꯑꯩ ꯇ꯭ꯌꯨꯇꯣꯔꯤꯌꯦꯜꯗ ꯍꯧꯖꯔꯒꯦ꯫ ꯇ꯭ꯌꯨꯇꯣꯔꯤꯌꯦꯜꯁꯤ ꯃꯌꯥꯝꯗꯁꯨ ꯃꯃꯥꯡꯗꯁꯨ ꯍꯥꯏꯖꯈ꯭ꯔꯦ, ꯀꯥꯔꯠꯁꯤ ꯁꯦꯠꯑꯞ ꯇꯧꯒꯗꯕ ꯅꯠꯇꯦ, ꯃꯁꯥꯒꯤ ꯂꯩꯖꯔꯤꯕ ꯄꯣꯖꯤꯁꯟꯗꯨꯗ ꯑꯗꯨꯝ ꯇꯧꯕꯤꯒꯗꯕꯅꯤ, ꯁꯦꯠꯑꯞ ꯇꯧꯕꯒꯤ ꯃꯊꯧ ꯇꯥꯗꯦ꯫ ꯑꯗꯨꯒ ꯃꯌꯥꯝꯅ ꯁꯤꯗꯒꯤ ꯑꯣꯗꯤꯌꯦꯟꯁꯇ ꯀꯥꯔꯠ ꯑꯃ ꯈꯜꯍꯜꯂꯅꯤ꯫ ꯀꯥꯔꯠꯁꯤ ꯁꯤ ꯈꯜꯂꯦ ꯈꯜꯂꯁꯤ, ꯑꯗꯨꯒ ꯁꯤꯒꯤ ꯀꯥꯔꯠꯁꯤ ꯑꯩꯈꯣꯏꯅ ꯃꯈꯥꯗ ꯍꯥꯞꯄꯤꯒꯅꯤ꯫ ꯃꯈꯥꯗ ꯍꯥꯞꯄꯤꯔꯅꯤ, ꯑꯗꯨꯒ ꯃꯌꯥꯝ ꯁꯤꯗꯩꯗ ꯑꯩꯅ ꯐꯦꯁ ꯑꯞ ꯈꯔ, ꯐꯦꯁ ꯗꯥꯎꯟ ꯈꯔ ꯁꯨꯃꯥꯏꯅ ꯂꯧꯔꯤꯁꯦ ꯃꯌꯥꯝ꯫ ꯁꯤꯗꯩꯁꯤꯗ ꯑꯩ ꯀꯩꯅꯣꯝ ꯍꯥꯏꯖꯍꯧꯒꯦ ꯃꯌꯥꯝ, ꯐꯦꯁ ꯗꯥꯎꯟꯗ ꯁꯤ ꯂꯩꯔꯦ, ꯐꯦꯁ ꯑꯞꯇ ꯁꯤ ꯂꯩꯔꯦ, ꯁꯤ ꯇꯪꯈꯥꯏꯅꯦꯕ꯫ ꯃꯇꯝ ꯈꯨꯗꯤꯡꯃꯛꯇ ꯃꯌꯥꯝ ꯃꯤꯛꯁ ꯇꯧꯕ ꯃꯥꯟꯒꯅꯦꯕ ꯃꯌꯥꯝꯅ ꯁꯨꯃꯥꯏꯅ ꯇꯧꯕ ꯃꯇꯝꯗ꯫ ꯁꯤ ꯐꯦꯁ ꯗꯥꯎꯟ ꯈꯔ, ꯐꯦꯁ ꯑꯞ ꯈꯔ, ꯐꯦꯁ ꯗꯥꯎꯟ ꯈꯔ, ꯐꯦꯁ ꯑꯞ ꯈꯔ ꯁꯨꯃꯥꯏꯅ ꯂꯧꯕ ꯃꯇꯝꯁꯤꯗ ꯃꯌꯥꯝ ꯃꯤꯛꯁ ꯇꯧꯕ ꯃꯥꯟꯒꯅꯦꯕꯀꯣ꯫ ꯐꯦꯁ ꯑꯞ, ꯐꯦꯁ ꯗꯥꯎꯟ ꯃꯌꯥꯝ ꯃꯤꯛꯁ ꯇꯧꯁꯟꯅꯕ ꯃꯥꯜꯂꯝꯒꯅꯦꯕ꯫ ꯑꯗꯣ ꯃꯤꯛꯁ ꯇꯧꯕ ꯅꯠꯇꯦꯕ, ꯇꯪꯈꯥꯏ ꯇꯪꯈꯥꯏ ꯆꯠꯀꯅꯦꯕꯀꯣ꯫ ꯃꯌꯥꯝ ꯌꯦꯡꯕꯤꯌꯨꯀꯣ꯫ ꯁꯤꯗꯩꯗ ꯐꯦꯁ ꯑꯞꯇ ꯐꯦꯁ ꯗꯥꯎꯟ ꯑꯝꯇ ꯌꯥꯎꯔꯣꯏ, ꯃꯤꯛꯁ ꯇꯧꯔꯣꯏ꯫ ꯇꯪꯈꯥꯏ ꯑꯃ ꯐꯦꯁ ꯗꯥꯎꯟꯗ ꯂꯩꯒꯅꯤ, ꯂꯩꯔꯤꯕ ꯇꯪꯈꯥꯏꯁꯤꯗꯁꯨ ꯐꯦꯁ ꯑꯞ ꯑꯝꯇ ꯌꯥꯎꯔꯣꯏ, ꯇꯪꯈꯥꯏ ꯆꯠꯀꯅꯦꯕ ꯃꯌꯥꯝ꯫ ꯍꯥꯏꯕꯗꯤ ꯑꯩ ꯁꯤꯗꯩꯗ ꯐꯦꯁ ꯗꯥꯎꯟꯁꯤꯗ ꯁꯤ ꯐꯦꯁ ꯗꯥꯎꯟꯒ ꯄꯨꯟꯁꯤꯟꯕꯅꯤ, ꯐꯦꯁ ꯑꯞꯇ ꯁꯤ ꯐꯦꯁ ꯑꯞꯀ ꯄꯨꯟꯁꯤꯟꯕꯅꯤ, ꯐꯦꯁ ꯗꯥꯎꯟꯗ ꯐꯦꯁ ꯗꯥꯎꯟꯒ ꯄꯨꯟꯁꯤꯟꯕꯅꯤ, ꯐꯦꯁ ꯑꯞꯇ ꯐꯦꯁ ꯑꯞꯀ ꯄꯨꯟꯁꯤꯟꯕꯅꯤ꯫ ꯁꯨꯃꯥꯏꯅ ꯇꯧꯗꯅ ꯇꯪꯈꯥꯏ ꯇꯪꯈꯥꯏꯗꯨꯗ ꯂꯣꯏ ꯄꯨꯟꯁꯤꯟꯕꯅꯦꯕ꯫ ꯑꯗꯨꯒ ꯑꯀꯣꯟꯕꯒꯤ ꯃꯌꯥꯝ ꯑꯣꯗꯤꯌꯦꯟꯁꯅ ꯉꯁꯥꯏ ꯈꯟꯕꯤꯈꯤꯕ ꯀꯥꯔꯠꯁꯤ ꯁꯤꯁꯤꯅ ꯃꯊꯛꯇ ꯊꯪꯉ ꯍꯥꯞꯄꯤꯒꯅꯤ ꯃꯌꯥꯝ꯫ ꯁꯤꯁꯤꯅ ꯃꯊꯛ ꯊꯪꯉ ꯍꯥꯞꯄꯤꯒꯅꯤ꯫ ꯑꯗꯨꯒ ꯃꯌꯥꯝ ꯁꯤꯗꯩꯗ ꯇꯪꯈꯥꯏ ꯂꯩꯔꯝꯃꯅꯤ꯫ ꯇꯪꯈꯥꯏ ꯁꯤꯗ ꯂꯩꯔꯦ ꯃꯌꯥꯝ꯫ ꯁꯤ ꯇꯪꯈꯥꯏ ꯁꯨꯃꯥꯏꯅ ꯁꯤꯒꯤ ꯉꯁꯥꯏ ꯑꯣꯗꯤꯌꯦꯟꯁꯅ ꯈꯟꯕ ꯃꯊꯛꯇ ꯍꯥꯞꯈꯤꯕꯁꯤꯅ ꯑꯃꯨꯛ ꯃꯈꯥ ꯊꯪꯉꯒ ꯁꯨꯃꯥꯏꯅ ꯁꯤꯗꯩꯗ ꯃꯌꯥꯏꯗ ꯂꯣꯟꯁꯤꯟꯕꯤꯈ꯭ꯔꯅꯤ꯫ ꯑꯗꯨꯒ ꯁꯨꯃꯥꯏꯅ ꯆꯤꯡꯊꯣꯛꯄ ꯃꯇꯝꯗ ꯑꯣꯗꯤꯌꯦꯟꯁꯅ ꯈꯟꯕꯤꯈꯤꯕ ꯀꯥꯔꯠꯇꯨꯃꯈꯛ ꯃꯌꯥꯝ ꯐꯦꯁ ꯑꯞꯇ ꯂꯩꯔꯅꯤ, ꯑꯗꯨꯒ ꯑꯇꯩꯗꯤ ꯂꯣꯏꯅ ꯐꯦꯁ ꯗꯥꯎꯟꯗ ꯂꯩꯔꯅꯤ ꯀꯣ꯫ ꯑꯗꯨꯒ ꯃꯌꯥꯝꯅ ꯇꯪꯈꯥꯏ, ꯍꯥꯏꯕꯗꯤ ꯇꯪꯈꯥꯏ ꯇꯪꯈꯥꯏꯗꯨ ꯈꯥꯏꯗꯣꯛꯄꯗ ꯋꯥꯗꯅꯕ ꯃꯌꯥꯝ ꯃꯦꯖꯤꯛ ꯍꯧꯗ꯭ꯔꯤꯉꯩꯗ ꯀꯥꯔꯠꯁꯤ ꯁꯨꯃꯥꯏꯅ ꯃꯨꯛꯄꯤꯍꯧꯒꯅꯤ, ꯈꯔ ꯁꯨꯃꯥꯏꯅ ꯀꯣꯜꯍꯜꯍꯧꯒꯅꯤ꯫ ꯀꯩꯅꯣ ꯍꯥꯏꯀꯥꯟꯗ, ꯁꯨꯃꯥꯏꯅ ꯀꯣꯜꯍꯜꯍꯧ ꯇꯥꯔꯗꯤ ꯀꯥꯔꯠꯁꯤꯒꯤ ꯇꯪꯈꯥꯏꯗꯨ ꯌꯥꯝ ꯂꯥꯏꯅ ꯈꯪꯕ ꯉꯝꯒꯅꯤ꯫ ꯃꯌꯥꯝ ꯌꯦꯡꯕꯤꯌꯨ, ꯁꯤꯗꯩꯗ ꯇꯪꯈꯥꯏꯅꯤ ꯍꯥꯏꯕꯗꯨ ꯈꯪꯕ ꯉꯝꯒꯅꯤ꯫ ꯐꯦꯁ ꯑꯞꯀꯩ ꯁꯤꯅꯤ, ꯐꯦꯁ ꯗꯥꯎꯟꯈꯩ ꯁꯤꯅꯤ ꯍꯥꯏꯕꯗꯨ ꯃꯌꯥꯝ ꯁꯤꯗ ꯇꯪꯈꯥꯏꯗꯨ ꯎꯕ ꯐꯪꯒꯅꯤ꯫ ꯁꯤꯅꯤ ꯃꯌꯥꯝ ꯃꯦꯖꯤꯛꯁꯦ꯫ ꯃꯌꯥꯝ ꯐꯖꯩ ꯐꯖꯗꯦ ꯍꯥꯏꯕꯗꯨ ꯀꯃꯦꯟꯗ ꯍꯥꯏꯕꯤꯔꯝꯃꯨ꯫ ꯃꯌꯥꯝ ꯂꯥꯏꯛ ꯇꯧꯕꯤꯌꯨ, ꯁꯤꯌꯥꯔ ꯇꯧꯕꯤꯌꯨ, ꯑꯗꯨꯒ ꯁꯕꯁꯀ꯭ꯔꯥꯏꯕ ꯇꯧꯕ ꯀꯥꯎꯕꯤꯒꯅꯨ ꯃꯌꯥꯝ꯫ ꯑꯗꯨꯗꯤ ꯁꯤꯅꯤ ꯃꯌꯥꯝ ꯉꯁꯤꯒꯤ ꯃꯦꯖꯤꯛꯁꯦ꯫ ꯑꯗꯣ ꯐꯖꯩ ꯐꯖꯗꯦ ꯍꯥꯏꯕꯗꯨ ꯃꯌꯥꯝ ꯀꯃꯦꯟꯗ ꯍꯥꯏꯕꯤꯔꯛꯑꯣ꯫ ꯑꯗꯨꯒ ꯃꯊꯪꯗ ꯀꯔꯤ ꯃꯦꯖꯤꯛ ꯇꯧꯁꯤꯒꯦ ꯍꯥꯏꯕꯁꯨ ꯃꯌꯥꯝ ꯀꯃꯦꯟꯗ ꯍꯥꯏꯕꯤꯔꯛꯑꯣ꯫ ꯑꯗꯨꯗꯤ ꯉꯁꯤꯒꯤꯗꯤ ꯃꯇꯥꯡꯁꯤ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Take care, bye bye.